200, 200꯫ 200 ꯍꯥꯏꯅꯦ꯫ ꯑꯩꯅ ꯆꯥꯃꯔꯦ ꯅꯠꯇ꯭ꯔꯥ? ꯏꯁ, ꯄꯔꯨ ꯄꯨꯈꯝ ꯊꯥꯡꯒꯠꯈ꯭ꯔꯦ꯫ ꯄꯥꯝꯕꯅꯦꯕ, ꯂꯦꯛꯈ꯭ꯔꯦ ꯑꯃꯨꯛ꯫ ꯏꯃꯥ ꯏꯄꯦꯝꯃ꯫ ꯍꯥꯎꯕ꯭ꯔꯥ ꯄꯨꯔꯥ? ꯀꯣꯝꯕꯅ ꯂꯣꯏꯔꯦ, ꯀꯣꯟꯒ ꯐꯦꯡꯕꯤꯈ꯭ꯔꯕꯅꯤ꯫ ꯐꯦꯡꯈ꯭ꯔꯕꯅꯤꯅ꯫ ꯊꯨꯝꯃꯤꯀꯣ? ꯊꯨꯝꯃꯤꯅꯦ꯫ ꯑꯩ ꯈꯟꯕ ꯍꯩꯔꯦ꯫ ꯍꯥꯎꯏꯌꯦ꯫ ꯉꯥ ꯊꯣꯡꯉꯦꯅ ꯑꯩꯁꯨ ꯊꯣꯡꯉꯤꯃꯤ ꯌꯦꯡꯉꯨꯅꯦ꯫ ꯅꯍꯥꯟ ꯈꯨꯍꯥꯎꯗꯨꯗ ꯑꯩꯁꯨ ꯍꯥꯎꯗꯣꯔ ꯃꯥꯜꯂꯦ ꯇꯧꯏꯅꯦ ꯌꯦꯡꯉꯨ, ꯃꯁꯥꯂꯥꯒ ꯊꯣꯡꯉꯦ ꯍꯥꯞꯄꯒ꯫ ꯒꯨꯗ ꯃꯣꯔꯅꯤꯡ ꯃꯌꯥꯝ꯫ ꯑꯩꯒꯤ ꯍꯪꯒꯥꯝꯁꯦ ꯃꯄꯥꯟ ꯁꯥꯔꯦ꯫ ꯉꯁꯤꯗꯤ ꯅꯨꯡꯁꯥꯁꯦ ꯐꯖꯅ ꯊꯣꯛꯑꯦ꯫ ꯅꯍꯥꯟꯒꯤꯗꯤ ꯊꯣꯛꯄ꯭ꯔꯥ ꯊꯣꯛꯇ꯭ꯔꯕ ꯈꯪꯗꯦ, ꯑꯥꯗ ꯂꯩꯔꯨꯕꯅꯤꯅ꯫ ꯑꯗꯣ ꯃꯔꯛ ꯃꯔꯛꯇꯗꯤ ꯅꯣꯡꯗꯤ ꯆꯨꯔꯝ ꯃꯥꯜꯂꯦ, ꯃꯅꯥ ꯃꯁꯤꯡ ꯀꯪꯁꯜꯂꯝꯗ꯭ꯔꯤꯕꯁꯤꯅꯗꯤꯅꯦ꯫ ꯑꯗꯣ ꯉꯁꯤꯗꯤ ꯅꯨꯡꯁꯥꯗꯤ ꯐꯖꯅꯗꯤ ꯊꯣꯛꯑꯦ꯫ ꯑꯗꯨꯅ ꯑꯥꯗ ꯅꯩꯔꯛꯄ ꯐꯤ ꯃꯌꯥꯝ ꯑꯃ ꯁꯨꯗꯣꯏ ꯈꯟꯕꯗ ꯀꯣꯛ ꯁꯥꯔꯦ꯫ ꯅꯨꯃꯤꯠ ꯍꯨꯝꯅꯤ ꯃꯔꯤꯅꯤꯗꯤ ꯆꯪꯉꯅꯤ ꯅꯩꯔꯛꯄꯁꯤꯡꯁꯦ ꯁꯨꯗꯗꯤ ꯌꯥꯔꯔꯣꯏꯕ꯫ ꯑꯥꯗꯁꯨ ꯁꯨꯔꯛꯇꯕꯅꯤꯅ ꯑꯉꯥꯡꯁꯤꯡꯒꯤ ꯑꯃ ꯑꯅꯤꯕꯨꯗꯤ ꯁꯨꯔꯦ꯫ ꯑꯗꯣ ꯑꯥꯗꯒꯤ ꯂꯩꯔꯛꯄ ꯁꯥꯕꯨꯟꯁꯦ ꯌꯦꯡꯒꯦ꯫ ꯉꯔꯥꯡꯒꯤ ꯀꯣꯟ ꯐꯦꯡꯅꯕꯗꯨꯗꯤ ꯑꯁ ꯑꯔꯦꯝꯕꯗ ꯂꯩꯔꯛꯑꯕꯅꯤ, ꯀꯣꯟ ꯇꯜꯂꯦ꯫ ꯑꯗꯨꯗꯨꯅ ꯐꯦꯡꯕ ꯅꯨꯡꯉꯥꯏꯇꯦ꯫ ꯑꯗꯨꯒ ꯐꯤꯒꯤꯁꯤꯃꯨꯛ ꯌꯦꯡꯒꯦ꯫ ꯑꯗꯨꯝ ꯚꯤꯝ ꯖꯦꯜꯒꯨꯝꯕꯅ ꯀꯣꯟ ꯐꯦꯡꯈ꯭ꯔꯕꯅꯤꯅ ꯑꯗꯨꯅ ꯑꯗꯨꯝ ꯅꯨꯡꯉꯥꯏꯔꯦꯕ꯫ ꯑꯗꯨꯒ ꯑꯁꯤꯒꯤ ꯐꯤ ꯁꯨꯅꯕꯁꯤꯁꯨ ꯑꯩꯈꯣꯏ ꯔꯤꯟꯒꯨꯝꯕꯗꯨꯅ ꯍꯦꯜꯂꯤꯗ ꯀꯣꯛꯄ ꯈꯣꯠꯄꯗꯤ꯫ ꯑꯁꯤꯅ ꯑꯃꯨꯛ ꯇꯨꯝꯁꯤꯟꯗꯕꯒꯤ ꯋꯥꯔꯤꯅꯦꯕ꯫ ꯌꯥꯝꯅ ꯐꯤ ꯃꯣꯠꯇꯕꯗꯨꯗꯤ ꯑꯁꯨꯝ ꯅꯣꯏꯔꯒ ꯑꯗꯨꯝ ꯌꯥꯅꯤ꯫ ꯑꯗꯣ ꯐꯤ ꯁꯨꯕꯒ ꯑꯗꯨꯒ ꯀꯩꯅꯣ ꯇꯧꯕꯒꯤꯗꯤ, ꯀꯣꯟ ꯐꯦꯡꯕꯒ ꯆꯥꯡꯗꯝꯅꯔꯨꯔꯒꯗꯤꯀꯣ, ꯐꯕꯗꯤ ꯑꯗꯨꯝ ꯐꯤ ꯁꯨꯕꯁꯤꯅꯕꯨ ꯈꯔꯕꯨ ꯐꯔꯦ, ꯀꯣꯟ ꯐꯦꯡꯅꯕꯗꯨꯗꯤ ꯌꯥꯗ꯭ꯔꯦ꯫ ꯑꯗꯨꯒ ꯐꯤ ꯐꯧꯐꯝ ꯂꯩꯇ꯭ꯔꯦ ꯃꯌꯥꯝ, ꯐꯤ ꯌꯥꯝꯃꯟꯗꯅ ꯌꯦꯡꯉꯨꯅꯦ, ꯐꯤ ꯐꯧꯐꯝ ꯂꯩꯇ꯭ꯔꯦ꯫ ꯈꯔ ꯂꯩꯔꯤ ꯑꯁꯤꯅ ꯀꯪꯉꯛꯑꯒ, ꯃꯣꯝꯄꯥꯛ ꯐꯤꯗꯛꯁꯦ ꯀꯪꯉꯛꯑꯒ ꯑꯃꯨꯛ ꯐꯧꯕ ꯍꯥꯏꯅꯤ꯫ ꯑꯗꯨꯒ ꯑꯩ ꯙꯨꯞ ꯊꯥꯗꯣꯛꯑꯦ꯫ ꯙꯨꯞ ꯊꯥꯗꯣꯛꯑꯒꯦ ꯇꯧꯔꯤꯅꯤ꯫ ꯀꯨꯏꯔꯦ ꯙꯨꯞ ꯊꯥꯗꯕ꯫ ꯉꯔꯥꯡꯁꯨ ꯂꯥꯛꯑꯒ ꯁꯟꯗꯥ ꯙꯨꯞ ꯊꯥꯈꯤꯗ꯭ꯔꯦ, ꯀꯣꯟꯁꯤꯡꯗꯣ ꯐꯦꯡꯗꯗꯅꯅꯦ, ꯂꯥꯏꯒꯤꯅꯦ꯫ ꯑꯗꯣ ꯙꯨꯞ ꯊꯥ ꯂꯣꯏꯔꯛꯄꯗ ꯏꯅꯥꯎꯄꯤ ꯂꯩꯕꯒꯤ ꯅꯨꯡꯉꯥꯏꯕ ꯍꯥꯏꯁꯦ, ꯃꯥꯅ ꯆꯥꯛ ꯊꯣꯡꯈ꯭ꯔꯦ꯫ ꯑꯗꯨꯝ ꯁꯣꯅꯨ ꯄꯔꯣꯏꯗꯤ ꯆꯔꯥ ꯋꯥꯟꯒꯟꯕꯅꯤꯅ ꯃꯥꯅ ꯆꯥꯛ ꯊꯣꯡꯕꯤꯈ꯭ꯔꯦ꯫ ꯑꯗꯨꯒ ꯍꯤꯟꯖꯥꯡꯕꯨꯗꯤ ꯉꯔꯥꯡ ꯅꯨꯡꯗꯥꯡꯒꯤ ꯌꯦꯔꯨꯝ ꯊꯣꯡꯕ ꯈꯔ ꯂꯩꯍꯧꯕꯀꯣ, ꯑꯗꯨꯗꯣ꯫ ꯑꯗꯨꯒ ꯄꯔꯨꯅ ꯁꯨꯛꯇꯣꯛ ꯁꯨꯛꯇꯣꯛ ꯆꯥꯏꯁꯦ ꯌꯦꯡꯉꯨ꯫ ꯑꯩꯒ ꯏꯅꯥꯎꯅꯨꯄꯤꯒꯅ ꯆꯥ ꯊꯛꯑꯦ꯫ ꯑꯗꯨꯒ ꯉꯁꯤꯗꯤ ꯕꯖꯥꯔ ꯅꯨꯃꯤꯠꯅꯤ, ꯑꯗꯨꯅ ꯉꯔꯥꯡꯗꯤ ꯑꯗꯨꯝ ꯂꯥꯛꯑꯒ ꯌꯦꯔꯨꯝ ꯊꯣꯡꯖꯤꯟꯈ꯭ꯔꯕꯅꯤ꯫ ꯀꯔꯤꯒꯨꯝꯕ ꯑꯝꯇ ꯂꯩꯇꯦ ꯕꯖꯥꯔꯁꯨ, ꯅꯍꯥꯟꯁꯨ ꯆꯠꯂꯝꯗꯥꯏꯗꯣ ꯆꯠꯇꯣꯔꯦ ꯀꯧꯕꯅꯤꯅ ꯄꯣꯠꯁꯨ ꯑꯝꯐꯥꯎ ꯂꯩꯍꯧꯗꯦꯕ, ꯂꯩꯔ ꯊꯝꯃꯝꯗ꯭ꯔꯦ꯫ ꯑꯗꯣ ꯉꯁꯤꯗꯤ ꯕꯖꯥꯔꯗ ꯆꯠꯂꯒ ꯉꯥ ꯂꯩꯔꯅꯤ, ꯈꯔ ꯕꯖꯥꯔ ꯇꯧꯔꯛꯇ ꯌꯥꯔꯣꯏ, ꯀꯔꯤꯝꯗꯤ ꯂꯩꯇ꯭ꯔꯦ꯫ ꯏꯅꯥꯎꯄꯤꯒ ꯑꯩꯒ ꯆꯠꯂꯦ, ꯕꯖꯥꯔ ꯇꯧꯔꯒꯦ꯫ ꯉꯥꯒ ꯂꯩꯔꯝꯗꯕ꯭ꯔꯥ ꯈꯪꯗꯦ, ꯊꯦꯡꯈꯔꯦ꯫ ꯐꯤ ꯁꯨ ꯂꯣꯏꯔꯛꯄꯗ ꯍꯧꯗꯣꯡ ꯌꯦꯡꯉꯤ ꯌꯦꯡꯉꯨ, ꯃꯥꯅ ꯍꯧꯗꯣꯡꯅ ꯉꯥꯎꯕꯁꯤꯗꯤꯕ, ꯃꯅꯨꯡꯗ ꯂꯩ ꯃꯥꯜꯂꯦ ꯀ ꯍꯥꯏꯔꯤꯁꯦ ꯌꯦꯡꯉꯨ꯫ ꯑꯗꯣ ꯕꯖꯥꯔ ꯌꯧꯔꯛꯄꯒ ꯀꯌꯥ ꯍꯥꯏꯕ? 200? ꯐꯩ ꯍꯥꯏꯔꯣ? ꯈꯪꯗꯦ꯫ ꯑꯉꯥꯡꯕ ꯁꯦ ꯇꯨꯀꯠꯆꯩꯌꯦ꯫ ꯅꯪꯗꯤ ꯑꯉꯥꯡꯕ ꯐꯦꯕꯔꯤꯠ ꯁꯦꯔꯣ? ꯅꯪꯗꯤ ꯑꯉꯥꯡꯕ ꯐꯦꯕꯔꯤꯠꯅꯤꯅ ꯁꯤꯁꯨ ꯐꯖꯩ꯫ ये वाटरप्रूफ है, पानी के लिए, डेली यूज के लिए। ꯋꯥꯇꯔꯄ꯭ꯔꯨꯐ? हाँ। ꯋꯥꯇꯔꯄ꯭ꯔꯨꯐꯅꯤ ꯀꯥꯏꯅ ꯍꯥꯏꯒ꯫ ꯑꯗꯣ ꯅꯨꯄꯥ, ꯌꯣꯜꯂꯤ ꯅꯨꯄꯥꯁꯦ ꯑꯗꯨꯝ ꯐꯕ ꯍꯥꯏꯇꯥꯔꯦ꯫ ꯃꯥꯅ ꯍꯥꯏꯌꯦ, "ꯁꯤꯒꯨꯝꯕꯁꯦ ꯁꯨꯃꯥꯏꯅ ꯌꯣꯜꯂꯕꯅꯤꯅ ꯅꯣꯏꯅꯗꯤ ꯐꯠꯇꯦꯒ ꯀꯩꯒ ꯍꯥꯏꯅꯤ, ꯑꯗꯨꯒ ꯃꯤꯡꯖꯦꯜ ꯃꯅꯨꯡꯗ ꯁꯣꯔꯨꯝꯗ ꯌꯥꯟꯈ꯭ꯔꯗꯤ ꯂꯨꯄꯥ 1000 ꯍꯥꯏꯔꯛꯑꯁꯨ ꯑꯗꯨꯝ ꯂꯩꯗꯣꯏꯅꯤ ꯈꯣꯠꯇꯣꯏꯅꯤ" ꯍꯥꯏꯕꯅꯤ꯫ ꯍꯣꯏꯅꯦ, ꯁꯨꯃꯥꯏꯅ ꯁꯨꯝ ꯌꯣꯟꯕꯁꯤꯅꯕꯨꯗꯤ ꯑꯗꯨꯝ ꯃꯈꯣꯏꯅꯁꯨ ꯑꯗꯨꯝ ꯀꯩꯅꯣ ꯇꯧꯕꯤꯗꯕꯅꯦ, ꯑꯗꯨꯝ ꯅꯣꯡꯐꯥꯗꯣꯛ ꯁꯨꯝ ꯁꯣꯛꯄꯖꯥꯠꯅꯦꯅ ꯂꯧꯕ ꯌꯦꯡꯕꯤꯔꯦꯀꯣ꯫ ꯅꯨꯄꯥꯁꯤ ꯁꯨꯝ ꯍꯅꯨꯕꯁꯤꯁꯨ ꯅꯨꯡꯉꯥꯏꯔꯛꯇꯕꯅꯦ꯫ ꯑꯗꯩꯗꯤ ꯁꯤ ꯐꯖꯩ, ꯕ꯭ꯔꯥꯎꯟ ꯃꯆꯨꯁꯦ ꯐꯖꯩ꯫ ꯑꯗꯣ ꯑꯩꯈꯣꯏ ꯏꯅꯥꯎꯅꯨꯄꯤꯍꯣꯏꯗꯤ ꯁꯨꯃꯥꯏꯅ ꯆꯤꯔꯤꯛ ꯆꯤꯔꯤꯛ ꯀꯩꯀꯩꯁꯦ ꯁꯤꯒꯨꯝꯕꯁꯤꯗꯤ ꯃꯣꯏꯅ ꯄꯥꯝꯕ꯫ ꯑꯩꯗꯤ ꯁꯤꯒꯨꯝꯕꯁꯦ ꯑꯝꯇ ꯄꯥꯝꯗꯦꯕꯀꯣ, ꯃꯣꯇꯤ ꯑꯂꯪꯕ ꯀꯩꯀꯩ ꯍꯥꯞꯄꯁꯦ꯫ ꯑꯩꯅ ꯑꯃꯨꯛ ꯁꯤꯒꯨꯝꯕ ꯑꯆꯝꯕꯁꯦ ꯄꯥꯝꯕ꯫ ꯑꯗꯣ ꯑꯩꯒꯤ ꯈꯣꯡꯎꯞ ꯂꯩꯔꯤ ꯃꯌꯥꯝ ꯑꯃ, ꯑꯩꯗꯤ ꯂꯧꯗ꯭ꯔꯦ, ꯏꯅꯥꯎꯅꯨꯄꯤ ꯑꯅꯤꯈꯛ ꯂꯧꯔꯦ ꯃꯥ꯫ ꯑꯗꯨꯒ ꯀꯤꯍꯣꯝ ꯃꯌꯥꯝ ꯌꯣꯜ ꯂꯩꯔꯝꯃꯦ꯫ ꯀꯤꯍꯣꯝꯁꯦ ꯍꯜꯂꯛꯄꯗ ꯑꯣꯏꯅ ꯂꯧꯔꯒꯦ, ꯉꯥ ꯐꯪꯍꯧꯗꯕ꯭ꯔꯥ ꯀꯩꯅꯣ ꯈꯪꯗꯦ, ꯊꯦꯡꯈ꯭ꯔꯦꯕ꯫ ꯍꯣꯔꯦꯟ ꯂꯨꯝꯁꯨ ꯂꯨꯝꯅꯤ, ꯁꯤꯗꯤ ꯌꯨꯝꯗꯒꯤ ꯊꯣꯛꯂꯛꯄꯒ ꯐꯪꯕꯅꯤꯅ ꯍꯣꯔꯦꯟ ꯍꯟꯕꯗ ꯑꯣꯏꯅ ꯂꯧꯔꯒꯦ ꯍꯥꯏꯅ ꯉꯥ ꯌꯣꯟꯐꯝꯗ ꯂꯥꯛꯑꯦ꯫ ꯑꯗꯨꯒ ꯉꯥꯁꯨ ꯑꯆꯧꯕ ꯑꯝꯇ ꯂꯩꯇ꯭ꯔꯦ, ꯕꯥꯎꯕꯨꯗꯤ ꯂꯩꯕꯀꯣ, ꯕꯥꯎ ꯑꯆꯧꯕꯁꯤꯗꯤ 400 ꯍꯥꯏ, ꯑꯩꯅ 350 ꯂꯧ ꯍꯥꯏꯕꯨ ꯌꯥꯗꯕꯒꯤ ꯑꯗꯨꯝ ꯔꯧ ꯃꯆꯥ ꯑꯣꯏꯅ ꯄꯨꯔ ꯂꯥꯛꯑꯦ꯫ ꯑꯃꯨꯛ ꯅꯣꯡꯃꯥꯏꯖꯤꯡꯗ, ꯃꯊꯪꯒꯤ ꯕꯖꯥꯔꯗ ꯑꯃꯨꯛ ꯂꯩꯔꯒꯦ ꯍꯥꯏꯅ꯫ ꯌꯦꯟꯗꯦꯝꯅꯤ ꯌꯦꯡꯉꯨ, ꯌꯦꯟꯗꯦꯝꯁꯨ ꯌꯣꯜꯂꯦ꯫ ꯑꯗꯨꯒ ꯕꯖꯥꯔ ꯇꯧꯔ ꯍꯜꯂꯛꯑꯒ ꯌꯦꯡꯉꯨ, ꯎꯔꯣꯛ ꯑꯃ ꯂꯩꯔꯝꯃꯦ꯫ ꯎꯔꯣꯛ ꯅꯠꯇ꯭ꯔꯣ ꯁꯤꯕꯣ? ꯃꯥ, ꯑꯩꯅ ꯉꯥꯏꯍꯥꯛꯇꯪ ꯊꯝꯕꯗ ꯃꯥ ꯄꯨꯈꯠꯂ ꯆꯠꯈ꯭ꯔꯤꯁꯦ ꯌꯦꯡꯉꯨ꯫ ꯀꯥꯡꯁꯣꯏ ꯆꯥꯔꯨꯁꯤ ꯅꯠꯇ꯭ꯔꯥ? ꯍꯧꯖꯤꯛ ꯁꯥꯕꯁꯦ ꯑꯩ ꯅꯍꯥꯟꯗꯒꯤ ꯊꯥꯎ ꯊꯥꯎ ꯆꯥꯔꯛꯄꯒꯤ꯫ ꯆꯥꯅꯤꯡꯕ꯭ꯔꯥ ꯅꯪ? ꯀꯥꯡꯁꯣꯏꯅꯤ ꯍꯥꯏꯕ ꯆꯥꯅꯤꯡꯉꯤꯗꯣ? ꯆꯞ ꯃꯥꯟꯅꯔꯦ, ꯏꯆꯦꯒ ꯆꯞ ꯃꯥꯟꯅꯔꯦ, ꯅꯨꯡꯉꯥꯏ꯫ ꯑꯁ꯫ ꯉꯁꯤ ꯃꯉꯥꯏꯔꯦ ꯑꯩꯅ ꯉꯥ ꯂꯤꯛꯅ ꯂꯩꯔꯤꯁꯦ꯫ ꯉꯥ ꯌꯦꯡꯉꯨꯅꯦ, ꯉꯥꯁꯦ ꯊꯥꯎꯅ ꯍꯦꯜꯂꯦ꯫ ꯑꯩꯅ ꯀꯥꯡꯁꯣꯏ ꯆꯥꯕꯩꯗ ꯑꯅꯝꯕ ꯂꯧꯕ, ꯆꯥꯅꯤꯡꯗ꯭ꯔꯦ ꯊꯥꯎꯒ ꯑꯝꯇ꯫ ꯅꯨꯡꯗꯥꯡ ꯑꯃꯨꯛ ꯊꯣꯡꯉꯒ ꯀꯥꯡꯁꯣꯏ ꯆꯥꯔ ꯂꯣꯏꯔꯦ꯫ ꯑꯌꯥꯏꯕꯁꯨ ꯂꯩ꯫ ꯍꯥ, ꯀꯔꯤ? ꯂꯧꯊꯣꯔꯛꯑꯣ꯫ ꯂꯦꯕꯨ ꯅꯤꯄꯥꯟꯗ ꯂꯨꯄꯥ 20ꯅꯤ, ꯑꯃꯃꯝꯗ ꯀꯌꯥꯅꯣ? 2.5꯫ ꯂꯦꯕꯨ ꯃꯍꯤ ꯊꯛꯁꯤ, ꯂꯦꯕꯨꯗꯣ ꯄꯨꯊꯣꯔꯛꯑꯣ꯫ ꯍꯥ? ꯀꯤꯍꯣꯝꯁꯤ ꯈꯪꯗꯦꯕꯣ, ꯊꯨꯝꯗꯣꯏꯔꯥ ꯊꯨꯝꯃꯣꯏꯗꯣꯏꯔꯥ ꯑꯩꯁꯨ꯫ ꯃꯅꯝ ꯅꯨꯡꯁꯤꯔꯣ? ꯇꯣꯃꯦꯇꯣ꯫ ꯀꯅꯥꯅ ꯃꯍꯤ ꯍꯥꯞꯄ? ꯂꯦꯕꯨꯗꯨꯗꯤ? ꯂꯦꯕꯨꯗꯨ ꯄꯤꯔꯛꯑꯣ ꯁꯤꯗ, ꯑꯩ ꯂꯦꯕꯨ ꯂꯣꯏꯔꯛꯑꯒꯦ꯫ ꯁꯤ ꯍꯩꯒ꯭ꯔꯨ ꯃꯆꯥ ꯃꯆꯥ, ꯁꯤꯅꯕꯨꯗꯤ ꯑꯩꯈꯣꯏꯒꯤ ꯀꯩꯅꯣꯅꯤ꯫ ꯑꯃꯗꯨꯅ ꯀꯔꯤ ꯍꯥꯏꯅꯤ? ꯑꯆꯧꯕꯗꯨꯅ, ꯁꯤꯅ ꯂꯣꯀꯦꯜ ꯑꯩꯈꯣꯏꯒꯤ ꯈꯨꯜꯂꯛꯀꯤ, ꯑꯗꯨꯝ ꯑꯩꯈꯣꯏ ꯄꯥꯝꯕꯤꯁꯤꯡꯗꯨꯅꯦꯕ꯫ ꯄꯥꯝꯕꯤꯗ ꯄꯥꯟꯕꯗꯨꯅꯦꯕ꯫ ꯑꯆꯧꯕꯗꯨꯗꯤ ꯑꯃꯨꯛ ꯍꯥꯏꯕ꯭ꯔꯤꯠ ꯍꯥꯏꯇꯥꯔꯦ꯫ ꯁꯤꯁꯦ ꯃꯥꯗꯤ ꯍꯩ ꯌꯥꯝ ꯄꯥꯝꯕꯅꯤꯅ ꯍꯩ ꯂꯧꯔꯛꯏꯅꯤ ꯌꯦꯡꯉꯨꯅꯦ, ꯍꯩꯒ꯭ꯔꯨ꯫ ꯑꯆꯧꯕꯗꯨꯗ ꯄꯥꯏꯈꯤꯕꯒꯤꯅꯦ꯫ ꯁꯤ ꯃꯆꯥꯁꯤ ꯀꯩꯅꯣꯝꯃ ꯇꯧꯏ ꯌꯦꯡꯉꯨꯅꯦ꯫ ꯃꯆꯥꯁꯦ꯫ ꯑꯗꯨ ꯌꯨꯝꯗ ꯊꯕꯛ ꯀꯜꯂꯕꯅꯤꯅ ꯅꯦꯜ ꯄꯣꯂꯤꯁ ꯀꯣꯛꯊꯕ ꯍꯧꯔꯦ꯫ ꯀꯣꯛꯊꯣꯛꯈꯤꯕꯅ ꯐꯩ ꯁꯤꯗꯤ꯫ ꯏꯃꯥ! ꯁꯦ꯫ ꯑꯩ ꯁꯦꯟꯗꯜꯅꯅꯦ꯫ ꯈꯣꯡꯎꯞ, ꯀꯩꯅꯣ, ꯀꯔꯤ ꯍꯥꯏꯅꯤ ꯁꯤꯁꯦ? ꯂꯦꯕꯨ ꯅꯩꯔꯛꯑꯒꯦ, ꯂꯦꯕꯨꯗꯨꯗꯤ꯫ ꯑꯁ, ꯁꯥꯏꯍꯦ꯫ ꯑꯗꯨꯒ ꯆꯥꯛ ꯊꯣꯡꯅꯕ ꯇꯧꯔꯣ꯫ ꯃꯍꯤ ꯌꯥꯝ ꯊꯛ ꯃꯥꯜꯂꯦꯗ꯫ ꯁꯨꯒꯥꯏꯈꯤꯕꯗꯣ ꯑꯩꯅ ꯑꯍꯥꯟꯕꯗ꯫ ꯃꯊꯛꯇꯔꯣ? ꯁꯦ, ꯅꯪꯅ ꯑꯩꯈꯣꯏꯒꯤ ꯒꯦꯁꯅꯤꯅ ꯅꯪ ꯍꯥꯟꯅ꯫ ꯊꯛꯑꯣ, ꯊꯛꯑꯣ꯫ ꯉꯥ ꯕꯖꯥꯔꯗꯒꯤ ꯂꯩꯔꯛꯑꯁꯨ ꯉꯥ ꯆꯥꯗ꯭ꯔꯦ, ꯀꯥꯡꯁꯣꯏ ꯆꯥꯅꯤꯡꯃꯟꯗꯅꯀꯣ꯫ ꯑꯗꯣ ꯌꯦꯟꯗꯦꯝꯁꯦ ꯐꯖꯔꯝꯃꯦ, ꯍꯦꯛꯇꯣꯛꯈꯤꯗ꯭ꯔꯕꯅꯤꯅ꯫ ꯑꯗꯨꯅ ꯌꯦꯟꯗꯦꯝꯁꯦ ꯑꯣꯏꯅ ꯀꯥꯡꯁꯣꯏ ꯊꯣꯡꯉꯒꯦ, ꯌꯥꯝꯃꯗ꯭ꯔꯥ ꯀꯩꯅꯣ ꯈꯪꯗꯦ꯫ ꯈꯔꯅꯤ ꯍꯦꯛꯇ꯭ꯔꯃꯤꯅ ꯃꯈꯣꯡꯒꯁꯦ ꯆꯥꯎꯔꯝꯃꯦ꯫ ꯅꯪ ꯇꯣꯃꯦꯇꯣ ꯍꯦꯛꯑꯕ? ꯑꯁꯤ ꯉꯥꯡꯉꯝꯃꯦ ꯌꯦꯡꯉꯣ꯫ ꯑꯁ, ꯀꯥꯡꯁꯣꯏꯒ ꯀꯔꯤꯒ ꯆꯥꯁꯤꯅꯣ? ꯕꯣꯔꯥ ꯆꯥꯁꯤꯔꯣ? ꯑꯩꯗꯤ ꯑꯝꯇ ꯆꯥꯅꯤꯡꯗꯦ ꯕꯣꯔꯥꯒ꯫ ꯂꯣꯏ ꯍꯦꯛꯇꯣꯛꯇ꯭ꯔꯣꯕꯣ? ꯍꯦꯛꯇꯣꯛꯑꯣ, ꯀꯩ ꯑꯉꯥꯡꯕꯁꯤꯡꯗꯤ ꯀꯩꯗꯧꯅꯤ? ꯂꯣꯏ ꯍꯦꯛꯇꯣꯛ, ꯑꯉꯥꯡꯕꯉꯩ ꯂꯣꯏ ꯍꯦꯛꯇꯣꯛ, ꯑꯁꯪꯕꯗꯣ ꯂꯩꯖꯁꯅꯨ꯫ ꯍꯧꯖꯤꯛ ꯀꯥꯡꯁꯣꯏꯗ ꯁꯤ ꯍꯥꯞꯆꯤꯜꯂꯒ ꯂꯣꯏꯔꯦ꯫ ꯑꯗꯨꯒ ꯌꯦꯅꯝ ꯈꯤꯇꯪ ꯍꯦꯛꯍꯜꯂꯅꯤ꯫ ꯃꯌꯥꯡꯕ ꯃꯇꯣꯟꯒꯤ ꯕꯣꯔꯥ ꯆꯥꯁꯤꯔꯣ? ꯅꯪ ꯌꯨꯝꯗ ꯆꯦꯟꯒꯦ ꯍꯥꯏꯔꯛꯀꯅꯨ꯫ ꯏꯟꯖꯥꯡ ꯑꯍꯥꯎꯕ ꯄꯤꯖꯗꯦ, ꯑꯩ ꯌꯨꯝ ꯆꯦꯟꯈ꯭ꯔꯒꯦꯒ ꯍꯥꯏꯔꯛꯑꯗꯤ ꯇꯜꯂꯦꯕ꯫ ꯍꯥꯎꯅ ꯏꯆꯦꯅ ꯊꯣꯡꯉꯒ꯫ ꯑꯩꯁ꯫ ꯌꯦꯡꯒꯦ꯫ ꯃꯁꯛ ꯐꯖꯗ꯭ꯔꯥ? ꯉꯁꯛ ꯉꯁꯛ ꯉꯥꯡꯉꯒ꯫ ꯌꯦꯟꯗꯦꯝꯁꯦ ꯁꯥꯡꯉ ꯃꯥꯜꯂꯦ꯫ ꯉꯁꯤ ꯃꯊꯦꯜꯁꯦ ꯌꯦꯟꯗꯦꯝ ꯑꯃ ꯀꯥꯡꯁꯣꯏ, ꯑꯗꯨꯒ ꯌꯦꯟꯗꯦꯝ ꯑꯃ ꯃꯦꯠꯄꯣꯏ ꯀꯔꯤꯕꯣꯏ ꯇꯧꯔꯒ ꯑꯥꯂꯨ ꯑꯅꯤ ꯍꯥꯞꯆꯜꯂꯨꯕꯅꯦ꯫ ꯑꯩꯁꯦ ꯌꯥꯝꯃꯜꯂꯗ꯭ꯔꯥ, ꯑꯥꯂꯨꯅ ꯍꯦꯟꯒꯗ꯭ꯔꯥ ꯍꯥꯏꯅ ꯑꯃ ꯂꯧꯊꯣꯛꯈ꯭ꯔꯦ꯫ ꯑꯗꯨꯒ ꯀꯥꯡꯉꯧ ꯑꯃ ꯇꯧꯔꯅꯤ꯫ ꯕꯣꯔꯥ ꯍꯧꯒꯦ ꯈꯜꯂꯝꯕꯅꯦ, ꯍꯧꯔꯔꯣꯏ꯫ ꯑꯃ ꯉꯥ ꯊꯥꯎꯁꯦ ꯑꯣꯏꯅ ꯉꯧꯁꯜꯂꯒꯦ꯫ ꯌꯦꯟꯗꯦꯝ ꯑꯃ ꯀꯪꯅ ꯃꯦꯠꯄꯣꯏ ꯏꯔꯣꯟꯕꯣꯏ ꯇꯧꯔꯦ, ꯑꯗꯨꯒ ꯀꯥꯡꯁꯣꯏꯒ, ꯑꯗꯨꯒ ꯉꯥ ꯊꯥꯎ ꯉꯧꯕꯒ ꯑꯥꯂꯨ ꯃꯆꯥꯁꯤꯒ ꯍꯥꯎꯔꯦ꯫ ꯑꯗꯨꯒ ꯏꯅꯥꯎꯄꯤ ꯆꯥꯛ ꯊꯤꯈꯔꯦ꯫ ꯏꯁ, ꯄꯔꯨ ꯄꯨꯈꯝ ꯊꯥꯡꯒꯠꯈ꯭ꯔꯦ꯫ ꯆꯥꯁꯤꯜꯂꯤ ꯑꯃ ꯅꯨꯡꯇꯤꯒꯤ ꯉꯥꯡꯅꯕꯅꯤ, ꯍꯤꯟꯖꯥꯡ ꯀꯥꯡꯁꯣꯏ ꯊꯣꯡꯉꯗꯤ ꯉꯥꯡꯅꯗꯦ ꯍꯥꯏꯅ꯫ ꯀꯥꯡꯁꯣꯏ ꯊꯣꯡꯉꯕ ꯑꯩꯈꯣꯏ ꯄꯨꯈꯝ ꯂꯣꯏ ꯅꯥꯜꯂꯦ꯫ ꯄꯥꯝꯕꯅꯦꯕ, ꯂꯦꯛꯈ꯭ꯔꯦ ꯌꯦꯡꯉꯨ꯫ ꯏꯃꯥ ꯏꯄꯦꯝꯃ꯫ ꯍꯥꯎꯕ꯭ꯔꯥ ꯄꯨꯔꯥ? ꯍꯥꯎꯕ꯭ꯔꯥ? ꯐꯖꯅ ꯍꯥꯎꯔꯦ꯫ ꯀꯃꯥꯏꯅ ꯆꯥꯔꯗꯤ ꯏꯁꯥ ꯀꯔꯤ? ꯈꯨꯍꯥꯎ ꯑꯃ꯫ ꯈꯨꯍꯥꯎ ꯑꯃ ꯀꯥꯡꯁꯣꯏꯁꯦ꯫ ꯍꯥꯎꯕꯅꯦ꯫ ꯑꯩꯗꯤ ꯅꯍꯥꯟꯗꯒꯤ ꯆꯥꯛ ꯆꯥꯕꯗꯣ ꯀꯩꯅꯣ ꯇꯧꯗꯦ, ꯀꯥꯡꯁꯣꯏ ꯆꯥꯁꯤꯗ ꯅꯨꯃꯤꯠ 10ꯅꯤꯅꯦ ꯄꯨꯔꯥ ꯊꯥꯎ ꯆꯥꯔꯛꯏꯁꯦ ꯌꯦꯡꯉꯣ꯫ ꯑꯩꯗꯤ ꯀꯣꯝꯕꯅ ꯂꯣꯏꯔꯦ, ꯀꯣꯟꯒ ꯐꯦꯡꯕꯤꯈ꯭ꯔꯕꯅꯤ꯫ ꯀꯣꯟ ꯐꯦꯡꯒꯦꯗ ꯍꯥꯏ ꯃꯥꯗꯤ, ꯀꯣꯟ ꯑꯃꯈꯛꯇꯪ ꯂꯩꯔꯁꯨ ꯐꯦꯡꯗꯣꯛꯏ꯫ ꯅꯨꯡꯉꯥꯏꯔꯦ, ꯑꯩꯗꯤ ꯌꯥꯝ ꯅꯨꯡꯉꯥꯏꯔꯦ ꯀꯣꯟ ꯐꯦꯡꯈ꯭ꯔꯕꯅꯤꯅ꯫ ꯁꯤ ꯁꯦꯡꯒꯗꯣꯏꯁꯤ ꯅꯪ꯫ ꯑꯗꯨꯒ ꯁꯤꯅ ꯃꯌꯥꯝ ꯉꯔꯥꯡ ꯏꯗꯣꯝꯆꯥꯅ ꯍꯥꯞꯄꯤꯔꯛꯄ ꯆꯦꯡꯗꯨꯅꯤ, ꯌꯨꯝꯒꯤ ꯑꯁꯨꯕꯗꯨꯅꯦꯕ, ꯌꯨꯝꯒꯤ ꯆꯦꯡꯗꯨꯅꯤ꯫ ꯑꯗꯣ ꯑꯩꯈꯣꯏꯅꯅꯦ, ꯑꯁꯤꯅ ꯑꯩ ꯂꯧꯊꯣꯛꯇ꯭ꯔꯦ, ꯑꯩꯈꯣꯏꯒꯤ ꯃꯃꯥꯅ ꯍꯥꯞꯄꯤꯔꯛꯄꯅꯦ꯫ ꯑꯩꯒꯤ ꯉꯥꯔꯤ, ꯃꯄꯥꯁꯨ ꯁꯤꯗꯩ ꯉꯧꯊꯣꯛꯑꯒ, ꯊꯥꯎꯗ ꯉꯧꯊꯣꯛꯑ ꯄꯨꯕꯅꯤꯅ ꯃꯥꯅ, ꯑꯩꯈꯣꯏ ꯃꯥ ꯍꯥꯞꯄꯤꯔꯛꯑꯦ ꯇꯣꯉꯥꯒ, ꯑꯗꯨꯒ ꯑꯩꯗꯤ ꯆꯥ ꯊꯛꯆꯕꯅꯤꯅ ꯆꯥꯃꯅꯥ ꯑꯃꯒ꯫ ꯑꯗꯨꯒ ꯁꯤ ꯆꯦꯡꯁꯤ ꯏꯗꯣꯝꯆꯥꯅ ꯄꯤꯔꯛꯄꯗꯨꯅꯤ꯫ ꯑꯩꯈꯣꯏꯒꯤ ꯌꯨꯝꯒꯤ ꯆꯦꯡꯁꯦ ꯑꯩꯈꯣꯏꯅ ꯀꯨꯏꯅ ꯆꯥꯗꯅ ꯇꯧꯋꯦ, ꯃꯥ ꯈꯔ ꯆꯥꯕꯗ ꯄꯨꯛꯁꯦ ꯂꯨꯝ ꯂꯨꯝ ꯂꯥꯎꯋꯦꯕ, ꯌꯥꯅꯔ ꯆꯥꯗ꯭ꯔꯗꯤ ꯌꯥꯔꯔꯣꯏ꯫ ꯑꯗꯨꯁꯨ ꯑꯩꯒꯤ ꯈꯟꯕꯤꯗꯅ ꯏꯗꯣꯝꯆꯥ ꯍꯥꯞꯄꯤꯔꯛꯏꯁꯤꯁꯨ ꯌꯥꯝ ꯅꯨꯡꯁꯤꯌꯦꯕ꯫ ꯑꯗꯣ ꯑꯁꯤ ꯇꯣꯉꯥ ꯂꯩꯔꯦ, ꯃꯉꯥꯈꯛ꯫ ꯑꯗꯨꯒ ꯁꯤꯅ ꯑꯩꯒꯤ ꯆꯥꯃꯅꯥ꯫ ꯃꯐꯝ ꯃꯐꯝ ꯌꯧꯈ꯭ꯔꯒꯦ꯫ ꯉꯔꯥꯡꯗꯒꯤ ꯌꯥꯝ ꯂꯣꯏꯁꯤꯜꯂꯛꯏꯁꯦ, ꯊꯕꯛ ꯂꯣꯏꯗ꯭ꯔꯤ ꯃꯌꯥꯝ, ꯃꯇꯝꯒ ꯆꯠꯈꯤ ꯑꯝꯇ ꯈꯪꯗꯦ꯫ ꯊꯕꯛꯁꯦ ꯑꯃꯁꯨ ꯎꯔꯨ ꯑꯃꯁꯨ ꯎꯔꯨ, ꯆꯥꯝꯊꯣꯛꯄꯒ ꯐꯦꯡꯗꯣꯛꯄꯒ ꯇꯧ ꯂꯩꯔꯦ꯫ ꯑꯗꯨꯒ ꯑꯩꯒꯤ ꯉꯥꯔꯤꯁꯦ ꯑꯃꯈꯛꯇꯪ ꯉꯥꯏꯔꯕꯅꯦ꯫ ꯁꯤꯒꯤꯁꯦ ꯉꯥꯔꯤꯒꯤ ꯊꯝꯐꯝ ꯍꯥꯏꯇꯥꯔꯦ, ꯑꯩꯒꯤ ꯉꯥꯔꯤꯒꯤ ꯃꯀꯣꯟ꯫ ꯑꯗꯨꯃꯥꯏꯅ ꯑꯩꯈꯣꯏꯗꯤ ꯌꯥꯝ ꯍꯦꯟꯅ ꯆꯥꯗꯦꯗ, ꯃꯄꯥꯗꯤꯀꯣ, ꯃꯥꯗꯤ ꯑꯃꯦꯠꯄꯤꯋꯣ, ꯑꯗꯩꯗꯤ ꯑꯃ ꯑꯃ ꯑꯗꯨꯝ ꯉꯥꯔꯤ ꯆꯥꯅ ꯂꯩꯕꯅꯤꯅ, ꯃꯥꯗꯤ ꯉꯧꯔ ꯉꯧꯔ ꯑꯃꯨꯛ ꯑꯃꯨꯛ ꯂꯥꯛꯄꯗ ꯄꯨꯔ ꯆꯠꯂꯤꯅꯤ꯫ ꯑꯗꯨꯅ ꯆꯪꯉꯦ ꯉꯥꯔꯤꯗꯤ꯫ ꯑꯗꯣ ꯁꯤꯗ ꯊꯝꯃꯅꯤ꯫ ꯑꯗꯣ ꯑꯩꯅ ꯑꯗꯨꯝ ꯑꯩꯈꯣꯏ ꯃꯥ ꯍꯧꯖꯤꯛ ꯄꯤꯔꯛꯄꯁꯤꯅ ꯑꯃꯨꯛ ꯅꯧꯔꯤꯕꯅꯤꯅ, ꯑꯗꯨꯅ ꯃꯈꯥ ꯊꯪꯅꯕꯁꯦ ꯑꯃꯈꯛꯁꯤꯅ ꯍꯥꯟꯅꯗꯒꯤ ꯂꯩꯔꯛꯑꯕꯅꯤꯅ ꯍꯥꯟꯅ ꯆꯥꯊꯣꯛꯀꯦ ꯍꯥꯏꯗꯅ ꯃꯊꯛꯇ ꯊꯝꯃꯅꯤ꯫ ꯁ꯭ꯋꯥꯏ ꯃꯐꯝꯁꯦ ꯑꯩꯅ ꯉꯥꯔꯤ ꯊꯝꯐꯝꯅꯤ꯫ ꯉꯥꯔꯤꯁꯦ ꯑꯩꯈꯣꯏꯒꯤ ꯑꯀꯣꯡ ꯂꯥꯏꯕꯅꯤꯅ ꯑꯩꯅ ꯐꯖ ꯐꯖ ꯊꯝꯕ꯫ ꯑꯗꯨꯒ ꯁꯤꯒꯤ ꯁꯥꯕꯣꯟꯁꯦ ꯑꯃꯈꯛꯇꯤ ꯌꯨꯁ ꯇꯧꯈ꯭ꯔꯦ꯫ ꯁꯤꯗ ꯑꯩꯒꯤ ꯀꯤꯠꯆꯟꯒꯤ ꯊꯝꯃꯤꯕ ꯃꯌꯥꯝꯁꯦ ꯌꯦꯡꯉꯨ꯫ ꯑꯗꯨꯒ ꯑꯩꯒꯤ ꯐ꯭ꯔꯤꯖꯁꯤꯁꯨ ꯂꯪꯉꯦ꯫ ꯅꯍꯥꯟꯒꯤ ꯈꯨꯗꯥꯡ ꯈꯨꯠꯀꯤ ꯗꯥꯛ ꯃꯌꯥꯝ ꯂꯩꯔꯝꯕꯅꯤ꯫ ꯑꯗꯨꯒ ꯑꯩꯁꯦ ꯚꯤꯗꯤꯑꯣ ꯏꯗꯤꯇꯤꯡ ꯇꯧ ꯂꯣꯏꯔꯛꯄꯗ ꯁꯟꯗꯥ ꯇꯥꯁꯟꯈꯔꯦ ꯃꯌꯥꯝ, ꯚꯤꯗꯤꯑꯣ ꯊꯥꯡꯒꯠꯈꯔꯦ꯫ ꯑꯗꯨꯒ ꯍꯌꯦꯡꯗꯩꯗꯤ ꯑꯉꯥꯡ ꯑꯅꯤꯒꯤ ꯁ꯭ꯀꯨꯜ ꯍꯧꯔꯅꯤ꯫ ꯑꯗꯨꯅ ꯐꯨꯔꯤꯠꯁꯤꯡꯁꯤꯗꯤ ꯁꯨꯔ ꯊꯝꯃꯝꯃꯕꯅꯦꯕ, ꯃꯣꯏꯒꯤ ꯗ꯭ꯔꯦꯁꯁꯤꯡꯁꯦ ꯅꯍꯥꯟ ꯆꯠꯇ꯭ꯔꯤꯉꯩꯗ꯫ ꯑꯗꯨꯒ ꯄ꯭ꯔꯦꯁꯇꯤ ꯍꯧꯖꯤꯛ ꯇꯧꯔꯒ ꯊꯝꯃꯝꯃꯅꯤ꯫ ꯍꯌꯦꯡꯗꯤ ꯑꯅꯤꯃꯛ, ꯄꯔꯨꯒꯤꯁꯨ ꯍꯥꯟꯅꯗꯤ ꯊꯦꯡꯅ ꯀ꯭ꯂꯥꯁ ꯍꯧꯔꯝꯕꯗꯣ ꯍꯧꯖꯤꯛ ꯄꯨꯡ 7:30, 8ꯗꯒꯤ ꯑꯗꯨꯝ ꯍꯧꯔꯦ꯫ ꯑꯗꯨꯅ 7ꯀ ꯃꯤꯅꯤꯠ 40ꯒꯤ ꯑꯗꯨꯋꯥꯏꯗꯗꯤ ꯊꯣꯛꯇ꯭ꯔꯗꯤ ꯌꯥꯔꯣꯏ꯫ ꯑꯗꯨꯅ ꯍꯌꯦꯡꯗꯤ ꯅꯪꯉꯔꯣꯏ ꯍꯥꯏꯅ ꯆꯥꯕ ꯊꯛꯅꯕ ꯇꯤꯐꯤꯟ ꯑꯃ ꯑꯃ ꯍꯧꯗꯣꯏꯅꯤꯅ, ꯑꯗꯨꯅ ꯍꯧꯖꯤꯛ ꯑꯣꯏꯅ ꯔꯦꯗꯤ ꯇꯧꯔꯝꯕꯅ ꯐꯔꯦ꯫ ꯂꯣꯏꯅ ꯆꯥꯊꯣꯛꯑꯦ, ꯄ꯭ꯔꯦꯁ ꯇꯧꯊꯣꯛꯄ ꯂꯣꯏꯔꯦ꯫ ꯑꯗꯨꯒ ꯑꯩꯈꯣꯏ ꯁꯣꯅꯨ ꯙꯨꯞ ꯊꯥꯈ꯭ꯔꯦ꯫ ꯁꯣꯅꯨꯅ ꯙꯨꯞ ꯊꯥꯕ ꯂꯣꯏꯁꯜꯂꯦ, ꯑꯗꯨꯒ ꯀꯤꯍꯣꯝꯁꯦ ꯆꯥꯁꯦꯅ ꯊꯦꯡꯗꯤ ꯊꯦꯡꯉꯦ꯫ ꯀꯤꯍꯣꯝꯁꯦ ꯊꯨꯝꯒꯗ꯭ꯔꯥ ꯊꯨꯝꯃꯣꯏꯗ꯭ꯔꯥꯗꯤ ꯈꯜꯂꯝꯕꯅꯤꯀꯣ, ꯑꯗꯣ ꯑꯩ ꯂꯩꯕꯗꯤ ꯍꯩꯔꯦ, ꯌꯥꯝ ꯊꯨꯝꯃꯝꯕꯩ ꯋꯥꯔꯤꯅꯤ꯫ ꯊꯨꯝꯗꯤ ꯊꯨꯝꯃꯦ ꯀꯤꯍꯣꯝꯗꯣ꯫ ꯊꯨꯝꯃꯤꯀꯣ? ꯊꯨꯝꯃꯤꯅꯦ꯫ ꯑꯩ ꯈꯟꯕ ꯍꯩꯔꯦ꯫ ꯍꯥꯎꯋꯦ꯫ ꯂꯥꯎꯅ꯫ ꯍꯦꯔꯣꯅꯤ ꯀꯤꯍꯣꯝ ꯆꯥꯒꯦ꯫ ꯆꯥꯔꯨꯗꯣꯏ ꯀꯩꯅꯣ? ꯂꯥꯎ꯫ ꯈꯨꯍꯥꯎ ꯑꯃꯅꯤꯍꯦ ꯀꯤꯍꯣꯝꯁꯤꯗꯤ꯫ ꯀꯤꯍꯣꯝꯁꯦ ꯍꯥꯎꯏ꯫ ꯑꯩꯗꯤ ꯍꯩꯌꯦ ꯈꯟꯕ꯫ ꯅꯪꯅ ꯅꯍꯥꯟ ꯉꯥ ꯊꯣꯡꯉꯦꯅ ꯑꯩꯁꯨ ꯊꯣꯡꯉꯤ ꯃꯤ ꯌꯦꯡꯉꯨꯅꯦ꯫ ꯅꯍꯥꯟ ꯈꯨꯍꯥꯎꯗꯨꯗ ꯑꯩꯁꯨ ꯍꯥꯎꯗꯧꯔ ꯃꯥꯜꯂꯦ ꯇꯧꯏꯅꯦ ꯌꯦꯡꯉꯨ, ꯃꯁꯥꯂꯥ ꯀꯩ ꯍꯥꯞꯇ꯭ꯔꯁꯨ꯫ ꯁꯤꯒ ꯑꯃꯨꯛ ꯇꯧꯔꯝꯃꯦ, ꯖꯥꯗꯅ ꯑꯃꯨꯛ ꯉꯥ ꯉꯧꯕꯗ ꯖꯥꯗꯅ ꯁꯤ ꯑꯃꯨꯛ ꯇꯧꯁꯤ ꯑꯗꯨꯝ ꯃꯣꯂꯤ ꯃꯣꯂꯤ ꯇꯧꯅ꯫ ꯕꯁ ꯁꯤꯅꯤ꯫ ꯑꯩ ꯑꯥꯂꯨꯁꯤꯅ ꯁꯦ꯫ ꯀꯅꯥ ꯀꯅꯥ ꯆꯥꯗꯣꯏꯕ? ꯑꯩꯒ ꯇꯤꯔꯀꯤꯗꯥꯒ ꯁꯨꯔꯦꯟꯗ꯭ꯔꯗꯥꯒ ꯑꯩꯈꯣꯏ ꯃꯤ ꯑꯍꯨꯝ꯫ ꯌꯥꯝꯃꯟꯈꯔꯦ ꯑꯥꯂꯨꯗꯨꯁꯨ꯫ ꯌꯥꯝꯃꯦꯔꯣ? ꯑꯣ꯫ ꯇꯧꯏ ꯂꯤꯂꯥꯁꯦ ꯑꯃꯨꯛ ꯑꯋꯥꯕꯅꯤꯗ꯫ ꯉꯁꯥꯏꯗꯩꯅꯤ ꯉꯧꯔꯛꯏꯕ ꯌꯦꯡꯉꯨꯅꯦ, ꯑꯃꯨꯛꯇꯪ ꯉꯧ ꯂꯣꯏꯔꯦ ꯕꯁ꯫ ꯅꯪ ꯅꯍꯥꯟ ꯏꯟꯗꯛꯁꯟꯗꯣ ꯑꯗꯨꯝ ꯊꯣꯡꯉꯨꯅ꯫ ꯏꯟꯗꯛꯁꯟꯗꯣ ꯀꯩꯅꯣ ꯇꯧꯕ, ꯑꯩꯈꯣꯏꯒꯤ, ꯍꯣꯏ, ꯁꯣꯐꯤꯌꯥ꯫ ꯍꯧꯖꯤꯛ ꯐꯃꯨꯡꯗ ꯍꯤꯞꯄꯝꯃꯤꯅꯤꯗ, ꯍꯧꯖꯤꯛꯇ ꯃꯈꯥꯗ ꯑꯃꯨꯛ ꯍꯤꯞꯈ꯭ꯔꯤꯅꯤ꯫ ꯅꯨꯡꯉꯥꯏꯌꯦ ꯃꯈꯥꯗ꯫ ꯁꯤꯗꯤ ꯍꯥꯏꯗ꯭ꯔꯕꯥꯗꯀꯤ ꯗ꯭ꯔꯦꯁꯇꯨ ꯃꯥꯜꯂꯤꯅꯦ꯫ ꯐꯣꯇꯣ ꯃꯥꯟꯅꯗꯦ꯫ ꯐꯣꯇꯣ ꯃꯥꯟꯅꯗꯦ꯫ ꯑꯃꯨꯕ ꯑꯣꯏꯔꯁꯨ꯫ ꯑꯦ, ꯈꯪꯉꯝꯃꯤꯅꯦꯕ ꯍꯥꯏꯗ꯭ꯔꯕꯥꯗꯀꯤ ꯗ꯭ꯔꯦꯁꯇꯨ ꯃꯥꯜꯂꯦ꯫ ꯃꯥꯁꯨ ꯑꯥꯗ ꯆꯥꯛ ꯍꯤꯟꯖꯥꯡ, ꯆꯥꯛꯇꯤ ꯃꯦꯁꯇꯒꯤ ꯂꯧꯔꯅꯤ, ꯍꯤꯟꯖꯥꯡ ꯊꯣꯡꯈ꯭ꯔꯦ꯫ ꯑꯗꯨꯒ ꯑꯩꯈꯣꯏꯁꯨ ꯉꯁꯥꯏ ꯉꯥ ꯊꯣꯡꯗꯕꯗꯣ ꯍꯧꯖꯤꯛꯇꯤ ꯊꯣꯡꯉꯅꯤ꯫ ꯇꯦꯡꯀꯣꯠ ꯑꯃ ꯊꯝꯍꯧꯔꯗꯤ ꯍꯌꯦꯡ ꯑꯃꯨꯛ ꯁꯣꯅꯨ ꯁ꯭ꯀꯨꯜ ꯆꯠꯄꯗ ꯆꯥꯛ ꯈꯔ ꯀꯥꯝꯃꯒꯀꯣ ꯍꯤꯟꯖꯥꯡꯁꯦ ꯑꯗꯨꯝ ꯄꯤꯖ ꯌꯥꯔꯦ꯫ ꯑꯗꯨꯒ ꯇꯤꯐꯤꯟꯒꯤ ꯇꯟ ꯍꯧꯔꯕ꯫ ꯑꯗꯣ ꯑꯗꯨ ꯈꯟꯗꯤ ꯈꯜꯂꯦꯀꯣ꯫ ꯍꯧꯖꯤꯛ ꯆꯥ ꯂꯣꯏꯈ꯭ꯔꯃꯤꯅ ꯃꯌꯥꯝ, ꯍꯧꯖꯤꯛꯇꯤ ꯑꯩꯗꯤ ꯚꯣꯏꯁ ꯑꯣꯚꯔ ꯇꯧꯔꯤꯅꯦꯕ꯫ ꯑꯩꯅ ꯁꯨꯛ ꯌꯥꯝ ꯉꯥ ꯂꯩꯖꯕꯁꯤꯗ ꯁꯨꯃꯥꯏꯅ ꯍꯥꯎꯇꯕ ꯉꯥ ꯑꯝꯇ ꯐꯪꯖꯗ꯭ꯔꯤ꯫ ꯍꯤꯟꯖꯥꯡꯐꯥꯎ ꯍꯦꯛ ꯍꯥꯎꯇ꯭ꯔꯦ, ꯃꯁꯤꯡꯒ ꯀꯥꯏꯔ ꯃꯥꯜꯂꯦꯕ ꯅꯨꯄꯥꯗꯨꯅ ꯁꯦꯝꯕꯗꯅꯦ꯫ ꯍꯤꯟꯖꯥꯡꯁꯤꯐꯥꯎꯗ ꯈꯥꯔꯦ ꯃꯍꯤꯁꯦ, ꯄꯔꯨꯁꯨ ꯆꯥꯗ꯭ꯔꯦ, ꯄꯔꯨꯅ ꯍꯤꯗꯥꯛ ꯍꯥꯞꯆꯤꯜꯂꯕ ꯍꯥꯏꯁꯤꯅꯦ꯫ ꯑꯩꯗꯤ ꯃꯁꯤꯡꯒ ꯀꯥꯏꯕꯗꯨꯅ ꯈꯥꯆꯣꯛ ꯈꯥꯆꯣꯛ ꯇꯧꯔꯒ ꯍꯤꯟꯖꯥꯡꯁꯦ ꯁꯥꯊꯤꯅ ꯍꯥꯎꯇꯕ ꯑꯣꯏ ꯃꯥ, ꯍꯥꯎꯇꯕꯗ ꯂꯣꯏꯔꯦꯗ ꯉꯥꯁꯦ꯫ ꯑꯗꯨ ꯃꯌꯥꯝ, ꯉꯁꯤꯒꯤ ꯚꯤꯗꯤꯑꯣꯁꯦ ꯃꯇꯥꯡꯁꯤ ꯂꯣꯏꯁꯤꯟꯖꯔꯒꯦ꯫ ꯕꯥꯏ꯫